ꯌꯦꯡꯕꯤꯔꯤꯕ ꯄꯨꯝꯅꯃꯛ ꯃꯤꯈꯣꯞ ꯑꯃ ꯋꯥꯡꯅ ꯀꯔꯝ ꯈꯔꯝꯖꯔꯦ ꯉꯁꯤꯗꯤ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯃꯇꯝ ꯀꯨꯏꯅꯗꯒꯤ ꯍꯥꯏꯕ ꯉꯥꯍꯩ ꯃꯀꯣꯛꯇꯨꯅꯦ ꯄꯨꯖꯔꯦ ꯑꯗ ꯁꯤꯅ ꯉꯥꯔꯤꯒ ꯀꯩꯅꯣꯒ ꯃꯣꯔꯣꯛ ꯑꯇꯦꯛꯄꯒ ꯃꯦꯠꯄ ꯑꯗꯨꯗꯤ ꯆꯥꯕ ꯍꯧꯖꯤꯜꯂꯛꯑꯒꯦ ꯆꯝꯐꯨꯠ ꯌꯥꯎꯗꯕꯅꯤꯅ ꯊꯕꯤꯁꯦ ꯍꯥꯟꯅ ꯈꯔ ꯁ꯭ꯋꯥꯏꯗ ꯈꯔ ꯆꯤꯡꯊꯣꯛꯑꯒ ꯍꯥꯎꯗꯤ ꯍꯥꯎꯋꯦꯕꯨ ꯃꯔꯨꯁꯤꯗꯤ ꯑꯁꯤꯗꯤ ꯆꯥꯕ ꯌꯥꯏꯌꯦ ꯍꯥꯎꯋꯦ ꯉꯥꯁꯦ ꯊꯨꯅ ꯆꯥꯕ ꯇꯜꯂꯦꯕ ꯍꯥꯏꯗꯤ ꯃꯔꯨꯗ ꯄꯟꯒꯜꯂꯦꯕ ꯉꯥꯍꯩ ꯃꯀꯣꯛꯀꯤ ꯈꯨꯍꯥꯎꯁꯤꯗꯤ ꯍꯥꯎꯃꯟꯗ ꯆꯥꯛ ꯆꯥꯕꯒ ꯍꯥꯎꯋꯦ ꯁꯤꯒꯤ ꯃꯀꯣꯛꯁꯤꯗ ꯌꯥꯎꯕꯁꯤꯅ ꯍꯥꯎꯋꯤ
ꯊꯨꯗꯦꯛꯄꯒ ꯌꯥꯗꯦ ꯃꯁꯤ ꯇꯨꯁꯤꯗ ꯃꯍꯤ ꯈꯤꯇꯪ ꯌꯥꯎꯔꯤ ꯁꯤꯅ ꯌꯥꯝ ꯍꯥꯎꯔꯤ ꯃꯀꯣꯛꯁꯨ ꯐꯖꯅ ꯆꯜꯂꯤ ꯃꯥꯏ ꯃꯔꯨ ꯃꯌꯥꯝꯁꯤꯗꯤ ꯉꯥꯍꯩꯒꯤ ꯃꯁꯥꯁꯨ ꯍꯥꯎꯋꯦ ꯃꯀꯣꯛꯁꯨ
ꯃꯀꯣꯛ ꯑꯃꯗ ꯂꯥꯁꯇ ꯆꯥꯔꯦ, ꯆꯥꯛ ꯑꯝꯇ ꯆꯥꯗ꯭ꯔꯦ. Ising thangpagka kaoya. Mapanggidi sarage. Maninggi baru nang tengah ya sigi. Sini mau kau sama kan tayamman. Eish maru.
ꯃꯔꯨ ꯃꯌꯥꯝꯁꯨ ꯑꯃ ꯍꯦꯛ ꯁꯣꯏꯈꯤꯕꯗ ꯄꯟꯗꯣꯔꯤꯕꯅꯤ ꯑꯗꯨꯅ ꯉꯁꯤꯒꯤ ꯉꯥꯍꯩ ꯃꯀꯣꯛ ꯊꯣꯡꯕꯁꯦ ꯐꯖꯅ ꯍꯥꯎꯋꯦ ꯃꯌꯥꯝꯁꯨ ꯑꯝꯇꯪ ꯆꯥꯔꯒ ꯌꯦꯡꯕꯤꯌꯨ ꯑꯗꯨꯗꯤ ꯆꯥꯕꯁꯨ ꯂꯣꯏꯔꯕꯅꯤ ꯃꯊꯪꯁꯦ ꯂꯣꯏꯁꯤꯟꯅꯕ ꯇꯧꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ